ꯃꯌꯥꯝ, ꯌꯨꯇꯨꯕ ꯆꯦꯅꯦꯜ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯠꯇꯅ welcome ꯇꯧꯖꯔꯤ꯫ ꯑꯩꯒꯤ ꯆꯦꯅꯦꯜꯕꯨ ꯃꯤꯠꯌꯦꯡ ꯇꯥꯕꯤꯔꯤꯕ ꯏꯆꯤꯟ ꯏꯅꯥꯎ ꯃꯌꯥꯝ ꯄꯨꯝꯅꯃꯛꯁꯨ ꯈꯨꯔꯨꯝꯖꯔꯤ, ꯍꯥꯏꯅꯤꯡꯉꯥꯏꯗꯅ ꯊꯥꯒꯠꯆꯔꯤ꯫ ꯉꯁꯤ ꯑꯅꯧꯕ ꯕ꯭ꯂꯣꯛ ꯑꯃ ꯄꯨꯗꯨꯅ ꯂꯥꯛꯆꯒꯦ ꯏꯆꯤꯟ ꯏꯅꯥꯎ ꯃꯌꯥꯝ꯫ ꯑꯩꯅ ꯄꯨꯖꯒꯗꯧꯕ ꯕ꯭ꯂꯣꯛ ꯑꯁꯤ ꯉꯁꯤ ꯀꯁꯥꯔ ꯕꯣꯔꯈꯣꯂꯥ ꯀꯥꯂꯤꯅꯒꯔ ꯍꯥꯏꯕ ꯂꯝꯗꯝ ꯑꯗꯨꯗ ꯀꯁꯥꯔꯒꯤ ꯏꯁꯩ ꯁꯛꯄ ꯃꯤꯡꯂꯦꯟ ꯑꯣꯏꯅ ꯄꯟꯖꯔꯕꯗ ꯑꯣꯖꯥ ꯈꯝꯕꯒꯤ ꯁꯪꯒꯥꯏꯗ ꯆꯠꯆꯔꯨꯒꯦ꯫ ꯑꯩꯈꯣꯏꯒꯤ ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯒꯤ ꯀꯃꯤꯇꯤꯅ ꯑꯣꯖꯥꯒꯤꯗꯃꯛꯇ ꯑꯉꯝꯕ ꯈꯔ ꯃꯇꯦꯡ ꯁ꯭ꯔꯙꯥꯟꯖꯂꯤꯒꯤ ꯄꯤꯕꯒꯤꯗꯃꯛꯇ ꯆꯠꯆꯕꯅꯤ꯫ ꯑꯗꯣ ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ ꯍꯥꯏꯕ ꯋꯥꯐꯝꯁꯤꯃ ꯑꯩ ꯊꯝꯖꯒꯦ꯫ ꯑꯗꯣ ꯑꯩꯅ ꯆꯠꯄ ꯃꯇꯝꯗ ꯑꯩ ꯁꯨꯝ ꯃꯊꯪ ꯃꯊꯪ ꯚꯤꯗꯤꯑꯣ ꯁꯨꯝ ꯃꯤꯌꯥꯝꯗ ꯃꯤꯠꯌꯦꯡ ꯇꯥꯍꯟꯖꯔꯛꯀꯦ꯫ ꯃꯇꯝ ꯑꯗꯨ ꯉꯥꯏꯃꯤꯟꯅꯁꯤ, ꯌꯦꯡꯃꯤꯟꯅꯁꯤ ꯏꯆꯤꯟ ꯏꯅꯥꯎ ꯃꯌꯥꯝ ꯀꯣ꯫ ꯏꯆꯤꯟ ꯏꯅꯥꯎ ꯃꯌꯥꯝ, ꯑꯟꯅꯄꯨꯔꯅ ꯘꯥꯠ, ꯑꯟꯅꯄꯨꯔꯅ ꯊꯣꯡ ꯆꯠꯂꯤ꯫ ꯑꯩ ꯍꯧꯖꯤꯛ ꯆꯠꯂꯤꯁꯦ ꯑꯟꯅꯄꯨꯔꯅ ꯊꯣꯡꯁꯤꯒꯤ, ꯑꯁꯤ ꯂꯥꯜꯂꯒꯅꯤ ꯑꯩꯅ ꯆꯠꯀꯗꯣꯏꯕ ꯀꯩꯅꯣ꯫ ꯑꯁꯤ ꯑꯟꯅꯄꯨꯔꯅ ꯊꯣꯡ ꯑꯁꯤꯒꯅꯤ ꯑꯩꯈꯣꯏꯅ ꯍꯧꯖꯤꯛ ꯀꯨꯃꯣꯔ ꯚꯥꯒꯤ ꯀꯩꯅꯣꯝꯃ ꯈꯣꯝꯃꯛꯈꯤꯕꯒꯤ ꯍꯥꯏꯅꯔꯝꯕ ꯑꯗꯣ ꯌꯥꯅꯔꯛꯇꯕꯗꯒꯤ, ꯀꯁꯥꯔ ꯂꯈꯤꯄꯨꯔ ꯁꯥꯎꯠ ꯕꯣꯔꯥꯛꯇ ꯑꯣꯏꯅ ꯃꯇꯝꯗꯣ ꯍꯣꯡꯕꯅꯤ꯫ ꯑꯁꯤꯅꯤ ꯌꯥꯝ ꯆꯥꯎꯕ ꯑꯅꯧꯕ ꯕ꯭ꯔꯤꯖꯅꯤ ꯁꯦ, ꯑꯅꯧꯕ ꯕ꯭ꯔꯤꯖꯅꯤ꯫ ꯑꯗꯣ ꯑꯁꯤꯒꯤ ꯂꯥꯜꯂꯒ ꯑꯣꯏꯔꯣꯝꯗ ꯍꯥꯏꯒꯗꯧꯕꯅꯤꯀꯣ꯫ ꯑꯩꯅ ꯉꯁꯥꯏꯒꯤ ꯍꯥꯏꯖꯈꯤꯕ ꯔꯥꯝ ꯀꯥꯂꯤꯅꯒꯔ ꯍꯥꯏꯔꯤꯕ ꯑꯣꯖꯥꯒꯤ ꯑꯁꯦ꯫ ꯑꯗꯣ ꯑꯩ ꯑꯗꯨꯝ ꯆꯠꯂꯤ, ꯑꯩꯈꯣꯏꯒꯤ ꯏꯌꯥꯝꯕꯁꯤꯡ ꯃꯥꯡꯗ ꯊꯥꯈ꯭ꯔꯦ꯫ ꯑꯩꯅ ꯃꯆꯥ ꯑꯃ ꯁꯨꯝ ꯂꯧꯕꯅꯦ, ꯚꯤꯗꯤꯑꯣ ꯂꯧꯍꯧꯒꯦ ꯃꯌꯥꯝꯅ ꯈꯪꯅꯕ ꯍꯥꯏꯅꯀꯣ꯫ ꯑꯩꯈꯣꯏꯒꯤ ꯃꯣꯊꯨꯔꯥ ꯄꯨꯜꯗꯒꯤ ꯆꯠꯂꯒ ꯃꯍꯥꯁꯣꯔꯣꯛꯁꯤꯅ ꯀꯣꯏꯕ ꯍꯥꯏꯇꯥꯔꯦ ꯏꯆꯤꯟ ꯏꯅꯥꯎ ꯃꯌꯥꯝ ꯀꯣ꯫ ꯑꯗꯨꯅ ꯑꯁꯤꯒꯩ ꯑꯟꯅꯄꯨꯔꯅ ꯁꯤꯒꯩ ꯕ꯭ꯔꯤꯖ ꯊꯣꯡꯁꯤꯒꯩ ꯆꯠꯂꯒꯅ ꯌꯥꯝꯅ ꯁꯝꯕ, ꯃꯣꯏ ꯀꯥꯂꯤꯅꯒꯔꯗꯩꯅ ꯁꯤ ꯌꯧꯕꯗ ꯀꯤꯂꯣꯃꯤꯇꯔ 13 ꯈꯛꯇꯅꯤ ꯍꯥꯏ꯫ ꯑꯗꯨꯒ ꯁꯣꯝꯗꯒꯤ ꯆꯠꯂꯒꯅ ꯌꯥꯝꯅ ꯀꯣꯏꯕ, ꯀꯤꯂꯣꯃꯤꯇꯔ ꯌꯥꯝꯗ꯭ꯔꯕꯤꯗ 40, ꯀꯤꯂꯣꯃꯤꯇꯔ 40, 50ꯃꯨꯛꯇꯤ ꯑꯣꯏꯔꯝꯒꯗ꯭ꯔꯥ ꯍꯥꯏꯅ ꯑꯩꯅ ꯈꯜꯂꯦ, ꯏꯆꯤꯟ ꯏꯅꯥꯎ ꯃꯌꯥꯝ, ꯆꯥꯎꯔꯥꯛꯄꯤꯗ꯫ ꯑꯗꯣ ꯑꯩ ꯑꯟꯅꯄꯨꯔꯅ ꯊꯣꯡ ꯂꯥꯟꯊꯣꯔꯛꯑꯦꯀꯣ꯫ ꯑꯗꯣ ꯍꯣꯔꯦꯟ ꯑꯩ ꯃꯣꯏ ꯍꯥꯏꯖꯐꯝꯒꯤ ꯃꯇꯦꯛ ꯃꯇꯦꯛꯇꯣ ꯑꯩ ꯌꯧꯕ ꯀꯥꯟꯗ ꯆꯠꯔꯛꯀꯦ, ꯏꯆꯤꯟ ꯏꯅꯥꯎ ꯃꯌꯥꯝ꯫ ꯑꯩꯈꯣꯏ ꯍꯧꯖꯤꯛ ꯑꯣꯖꯥꯒꯤ ꯁꯪꯒꯥꯏ ꯌꯧꯔꯦ꯫ ꯑꯗꯣ ꯃꯣꯏ ꯍꯧꯖꯤꯛ ꯂꯥꯏꯔꯤꯛ ꯄꯨꯖꯥ ꯇꯧꯕꯁꯨ ꯂꯣꯏꯔꯦ꯫ ꯑꯗꯣ ꯃꯣꯏ ꯑꯣꯖꯥꯒꯤ ꯐꯣꯇꯣ ꯊꯝꯅꯕꯒꯤ ꯃꯣꯏ ꯁꯤꯟ ꯂꯥꯡꯕ ꯇꯧꯔꯤ꯫ ꯑꯗꯣ ꯑꯩꯈꯣꯏ ꯁꯤꯗꯁꯨ ꯑꯩꯈꯣꯏ ꯏꯌꯥꯝꯕꯁꯤ ꯁꯤꯗ ꯂꯩꯔꯦ꯫ ꯑꯩꯈꯣꯏꯒꯤ ꯑꯣꯖꯥ ꯃꯕꯨꯡ ꯀꯣꯝꯕꯁꯨ ꯁꯤꯗ ꯂꯩꯔꯦ꯫ ꯑꯩꯈꯣꯏꯒꯤ ꯏꯌꯥꯝꯕ ꯖꯦꯅꯤꯁꯁꯤ ꯁꯤꯗꯁꯨ ꯂꯩꯔꯦ꯫ ꯑꯗꯣ ꯃꯣꯏ ꯍꯧꯖꯤꯛ ꯄꯨꯖꯥꯗꯤ ꯍꯧꯈ꯭ꯔꯦ꯫ ꯁꯤ ꯑꯣꯖꯥꯒꯤ ꯁꯪꯒꯥꯏꯅꯤ꯫ ꯑꯗꯣ ꯃꯊꯪ ꯃꯊꯪ ꯁꯨꯝ ꯑꯩ ꯃꯌꯥꯝꯗ ꯃꯤꯠꯌꯦꯡ ꯇꯥꯍꯟꯖꯔꯛꯀꯦ, ꯃꯤꯠꯌꯦꯡ ꯇꯥꯃꯤꯟꯅꯁꯤ꯫ ꯃꯌꯥꯝ ꯅꯥꯝ ꯇꯥꯕ ꯍꯧꯕ, ꯂꯥꯏꯔꯤꯛ ꯇꯥꯕ꯫ ꯑꯍꯥꯟꯕꯃꯛꯇꯗ ꯅꯨꯡꯁꯤꯖꯔꯕ ꯏꯔꯝꯗꯝ ꯀꯥꯂꯤꯅꯒꯔ ꯍꯥꯏꯔꯤꯕ ꯁꯪꯒꯥꯏ ꯑꯁꯤꯗ ꯂꯥꯏꯅ ꯊꯧꯔꯝꯒ ꯃꯔꯤ ꯂꯩꯅꯅ ꯉꯁꯤ ꯅꯨꯡꯁꯤꯖꯔꯕ ꯕ꯭ꯔꯥꯍꯃꯣꯟ, ꯕꯩꯁꯅꯣꯞ, ꯅꯥꯝ ꯁꯣꯟꯕ ꯑꯣꯖꯥꯁꯤꯡ, ꯏꯕꯥ ꯏꯕꯦꯟꯁꯤꯡꯒꯤ ꯃꯐꯝꯗ ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯏ ꯀꯁꯥꯔ ꯃꯥꯏꯀꯩꯗꯒꯤ ꯏꯀꯣꯛ ꯅꯣꯟꯅ ꯈꯨꯔꯨꯝꯖꯔꯤ꯫ ꯉꯁꯤ ꯌꯥꯝꯅ ꯅꯨꯡꯉꯥꯏꯇꯕ ꯑꯩꯈꯣꯏꯒꯤ ꯏꯔꯝꯗꯝ ꯀꯁꯥꯔ ꯑꯁꯤꯗ ꯑꯣꯖꯥꯅ ꯂꯩꯈꯤꯗꯕ ꯍꯥꯏꯕꯁꯤ ꯂꯩꯍꯧꯔꯤꯕ ꯃꯆꯥ ꯃꯅꯥꯏ ꯑꯩꯈꯣꯏꯒꯤ ꯌꯥꯝꯅ ꯄꯦꯟꯗꯕ ꯑꯃꯒꯁꯨ ꯍꯥꯏꯅꯤꯡꯉꯥꯏ ꯂꯩꯇꯅ ꯑꯃꯨꯛ ꯀꯔꯤ ꯍꯥꯏꯔꯨꯒꯅꯤ ꯑꯩꯈꯣꯏꯅ? ꯑꯗꯨꯕꯨ ꯃꯇꯝ ꯆꯥꯅ ꯑꯩꯈꯣꯏꯅ ꯑꯣꯖꯥꯒꯤ ꯊꯧꯒꯜ ꯃꯇꯤꯛ ꯆꯥꯅ ꯐꯪꯖꯍꯧꯗꯦ꯫ ꯃꯁꯤꯒꯤꯗꯃꯛꯇ ꯑꯩꯈꯣꯏꯅ ꯑꯣꯖꯥꯒꯤ ꯆꯣꯔꯣꯟꯗꯁꯨ ꯑꯩꯈꯣꯏꯅ ꯑꯃꯨꯛꯀ ꯍꯟꯅ ꯈꯨꯔꯨꯝꯖꯔꯤ꯫ ꯑꯗꯨꯅ ꯑꯩꯈꯣꯏꯅ ꯉꯁꯤ ꯁꯪꯒꯤꯠ ꯕꯤꯗ꯭ꯌꯥꯂꯣꯏꯒꯤ ꯃꯥꯏꯀꯩꯗꯒꯤ ꯂꯦꯡꯕꯤꯔꯛꯏꯕ ꯃꯤꯡ ꯑꯣꯏꯅ ꯄꯟꯖꯔꯕꯗ ꯑꯩꯈꯣꯏ ꯁꯪꯒꯤꯠ ꯕꯤꯗ꯭ꯌꯥꯂꯣꯏꯒꯤ ꯁꯦꯀ꯭ꯔꯦꯇꯔꯤ ꯑꯩꯈꯣꯏꯒꯤ ꯑꯣꯖꯥ ꯍꯔꯤꯁꯅ ꯑꯣꯖꯥꯒꯤꯗꯃꯛꯇ ꯁ꯭ꯔꯗꯥꯟꯖꯂꯤ ꯃꯇꯦꯛ ꯑꯃꯇꯪ ꯃꯌꯥꯝ ꯃꯐꯝꯗ꯫ ꯑꯩꯈꯣꯏꯒꯤ ꯁꯪꯒꯤꯠ ꯕꯤꯗ꯭ꯌꯥꯂꯣꯏ ꯑꯁꯤ ꯌꯥꯝꯅ ꯅꯧꯅ, ꯏꯅꯧ ꯅꯧꯅ ꯊꯥ 6 ꯐꯥꯗ꯭ꯔꯤꯕ ꯁꯪꯒꯤꯠ ꯕꯤꯗ꯭ꯌꯥꯂꯣꯏꯅꯤ꯫ ꯃꯔꯝ ꯑꯗꯨꯅ ꯂꯩꯔꯤꯕ ꯂꯝꯗꯝ ꯑꯁꯤꯒꯤ ꯑꯣꯖꯥꯁꯤꯡ, ꯑꯍꯜ ꯂꯃꯟꯁꯤꯡ, ꯏꯃꯥ ꯏꯕꯦꯟꯁꯤꯡ ꯄꯨꯝꯅꯃꯛꯅꯁꯨ ꯑꯩꯈꯣꯏꯒꯤ ꯁꯪꯒꯤꯠ ꯕꯤꯗ꯭ꯌꯥꯂꯣꯏ ꯑꯁꯤꯕꯨ ꯌꯣꯛꯈꯠꯄꯤꯌꯨ ꯍꯥꯏꯗꯨꯅ ꯏꯈꯣꯡ ꯊꯣꯡꯅ ꯅꯣꯟꯖꯔꯤ꯫ ꯁ꯭ꯔꯙꯥꯟꯖꯂꯤ꯫ ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯏ, ꯀꯁꯥꯔ ꯀꯥꯛꯃꯔꯥ, ꯕꯥꯁꯀꯥꯟꯗꯤ, ꯀꯁꯥꯔ, ꯑꯁꯥꯝ꯫ ꯁ꯭ꯔꯙꯥꯟꯖꯂꯤ ꯄꯇ꯭ꯔꯃꯤꯗꯪ꯫ ꯙꯩꯅꯃꯨꯂꯪ ꯒꯨꯔꯨꯔꯃꯨꯔꯇꯤ, ꯄꯨꯔꯖꯥꯃꯨꯂꯪ ꯒꯨꯔꯨꯔꯄꯗꯝ, ꯃꯨꯈꯃꯨꯂꯪ ꯒꯨꯔꯨꯔꯕꯩꯀ, ꯃꯟꯇ꯭ꯔꯃꯨꯂꯪ ꯒꯨꯔꯨꯔꯀ꯭ꯔꯤꯄꯥ꯫ ꯁ꯭ꯔꯤ ꯈꯦꯇ꯭ꯔꯤꯃꯌꯨꯝ ꯈꯝꯕ ꯁꯤꯡ꯫ ꯀꯁꯥꯔ ꯕꯣꯔꯈꯂꯥ ꯂꯩꯄꯥꯛꯀꯤ ꯁꯛꯅꯥꯏꯔꯕ ꯁꯩꯁꯛꯄ ꯈꯦꯇ꯭ꯔꯤꯃꯌꯨꯝ ꯈꯝꯕ ꯁꯤꯡꯍꯒꯤ ꯃꯐꯝꯗ ꯀꯠꯆꯕ ꯁ꯭ꯔꯙꯥꯟꯖꯂꯤ꯫ ꯍꯦ ꯁꯛꯅꯥꯏꯔꯕ ꯁꯩꯁꯛꯄ, ꯅꯨꯡꯁꯤꯔꯕ ꯂꯝꯂꯦꯟ ꯕꯣꯔꯈꯂꯥ ꯀꯥꯂꯤꯅꯒꯔ ꯀꯧꯕ ꯈꯨꯡꯒꯪꯁꯤꯗ ꯂꯥꯏꯑꯣꯏꯈ꯭ꯔꯕ ꯈꯦꯇ꯭ꯔꯤꯃꯌꯨꯝ ꯙꯟꯂꯥꯜ ꯁꯤꯡꯍ ꯑꯃꯁꯨꯡ ꯈꯦꯇ꯭ꯔꯤꯃꯌꯨꯝ ꯑꯣꯡꯕꯤ ꯉꯥꯡꯕꯤ ꯗꯦꯕꯤ ꯑꯅꯤꯒꯤ ꯃꯄꯥꯔꯤ ꯑꯣꯏꯅ ꯏꯪ ꯀꯨꯝꯖꯥ 1940ꯒꯤ ꯖꯨꯟ ꯊꯥꯗ ꯇꯥꯏꯕꯪ ꯐꯥꯎꯈꯤ꯫ ꯍꯦ ꯏꯪꯖꯕ ꯇꯞꯆꯕ ꯁꯩꯁꯛꯄ, ꯒꯧꯔꯤꯌꯥ ꯕꯩꯁꯅꯕ ꯙꯔꯃꯗ ꯉꯥꯎꯖꯕ ꯃꯇꯝꯗ ꯇꯥꯏꯕꯪ ꯈꯣꯡꯗꯣꯏ ꯍꯨꯜꯂꯛꯈꯤꯕꯅ ꯃꯔꯝ ꯑꯣꯏꯗꯨꯅ ꯃꯅꯤꯄꯨꯔꯤ ꯁꯃꯥꯖꯀꯤ ꯄꯣꯛꯄ ꯑꯃꯁꯨꯡ ꯁꯤꯕꯗ ꯆꯪꯗꯕ ꯌꯥꯗ꯭ꯔꯕ ꯅꯣꯠ ꯁꯪꯀꯤꯔꯇꯟꯕꯨ ꯑꯣꯖꯥꯅ ꯄꯨꯟꯁꯤꯒꯤ ꯁꯤꯟꯐꯝ ꯑꯣꯏꯅ ꯄꯥꯝꯖꯈꯤ꯫ ꯍꯥꯏꯔꯤꯕ ꯑꯁꯤꯅ ꯃꯔꯝ ꯑꯣꯏꯗꯨꯅ ꯃꯇꯝ ꯑꯗꯨꯒꯤ ꯀꯁꯥꯔ ꯑꯃꯁꯨꯡ ꯏꯃꯥ ꯂꯩꯕꯥꯛ ꯃꯅꯤꯄꯨꯔ ꯇꯨꯅ ꯐꯥꯎꯔꯕ ꯁ꯭ꯋꯔꯒꯤꯌ ꯒꯨꯔꯨ ꯊꯥꯁꯨ ꯁꯅꯥꯃꯍꯨꯒꯤ ꯃꯐꯝꯗꯒꯤ ꯅꯣꯠ ꯁꯪꯀꯤꯔꯇꯟꯒꯤ ꯏꯁꯩꯕꯨ ꯃꯄꯨꯡ ꯐꯥꯅ ꯇꯝꯖꯈꯤ꯫ ꯑꯁꯤꯒꯤ ꯃꯇꯨꯡꯗ ꯀꯁꯥꯔ ꯂꯩꯄꯥꯛꯀꯤ ꯑꯍꯜ ꯑꯣꯏꯔꯛꯂꯕ ꯁꯩꯁꯛꯄ ꯑꯣꯖꯥ ꯀꯌꯥꯅ ꯇꯥꯏꯕꯪ ꯊꯥꯗꯣꯛꯇꯨꯅ ꯂꯥꯏꯔꯝꯂꯦꯟꯗ ꯇꯤꯟꯈ꯭ꯔꯕ ꯃꯇꯝꯗ ꯅꯨꯡꯁꯤꯔꯕ ꯁꯩꯁꯛꯄ ꯑꯣꯖꯥ ꯀꯁꯥꯔ ꯁꯤꯟꯕ ꯊꯨꯡꯅ ꯅꯣꯠ ꯁꯪꯀꯤꯔꯇꯟꯒꯤ ꯊꯧꯗꯥꯡꯕꯨ ꯄꯨꯕꯤꯈꯤ꯫ ꯍꯦ ꯅꯨꯡꯁꯤꯖꯔꯕ ꯁꯩꯁꯛꯄ, ꯑꯣꯖꯥꯅ ꯇꯥꯏꯕꯪꯗꯒꯤ ꯈꯣꯡꯁꯥꯟꯈꯤꯕ ꯑꯁꯤ ꯂꯩꯄꯥꯛ ꯑꯁꯤꯗꯒꯤ ꯑꯆꯧꯕ ꯃꯥꯡꯖꯕ ꯑꯃꯅꯤ꯫ ꯂꯩꯄꯥꯛ ꯑꯁꯤꯒꯤ ꯆꯤꯔꯕ ꯇꯥꯟꯖꯥ ꯀꯌꯥꯗ ꯑꯣꯖꯥꯅ ꯂꯝꯖꯤꯡ ꯇꯥꯛꯄꯤꯔꯝꯃꯤꯕ ꯑꯗꯨꯅ ꯑꯣꯖꯥꯒꯤ ꯇꯧꯕꯤꯃꯜꯕꯨ ꯂꯩꯄꯥꯛ ꯑꯁꯤꯅ ꯀꯩꯗꯧꯅꯨꯡꯗ ꯀꯥꯎꯉꯝꯂꯣꯏ꯫ ꯍꯦ ꯅꯨꯡꯁꯤꯖꯔꯕ ꯑꯣꯖꯥ ꯏꯕꯨꯡꯉꯣ, ꯄꯣꯛꯄ ꯁꯤꯕ ꯑꯅꯤꯒꯤ ꯆꯩꯊꯦꯡꯅꯨꯡꯗ ꯄꯣꯛꯂꯔꯕ ꯇꯥꯏꯕꯪ ꯃꯤꯑꯣꯏꯕꯅꯤꯅ ꯅꯣꯡꯃ ꯄꯣꯛꯂꯒ ꯅꯣꯡꯃꯗꯤ ꯁꯣꯏꯗꯅ ꯁꯤꯔꯒꯅꯤ ꯍꯥꯏꯅ ꯆꯩꯀꯛ ꯑꯃ ꯂꯩꯕꯅꯤꯅ, ꯍꯧꯈꯤꯕ ꯁꯦꯞꯇꯦꯝꯕꯔ ꯊꯥꯒꯤ ꯇꯥꯡ 24, ꯏꯪ ꯀꯨꯝꯖꯥ 2025 ꯌꯨꯝꯁꯀꯩꯁ ꯅꯨꯃꯤꯠꯀꯤ ꯌꯥꯏꯐ ꯄꯨꯡꯐꯝꯗ ꯑꯣꯖꯥꯅ ꯇꯥꯏꯕꯪ ꯂꯤꯂꯥꯕꯨ ꯇꯨꯡꯑꯣꯏꯅꯔꯝꯂꯒ ꯏꯁꯣꯔꯒꯤ ꯈꯨꯌꯥ ꯇꯥꯟꯈ꯭ꯔꯦ꯫ ꯍꯦꯛ ꯇꯥꯕꯃꯛꯇꯗ ꯂꯩꯄꯥꯛ ꯑꯁꯤꯒꯤ ꯃꯤꯌꯥꯝꯅ ꯅꯔꯁꯛ ꯅꯤꯡꯊꯧꯅ ꯄꯥꯝꯖꯕ ꯃꯤꯑꯣꯏ ꯈꯨꯗꯤꯡꯃꯛꯀꯤ ꯊꯃꯣꯏꯗ ꯁꯤꯡꯊꯥꯅꯤꯡꯉꯥꯏ ꯂꯩꯇꯕ ꯑꯋꯥꯕ ꯆꯩꯊꯦꯡ ꯑꯃ ꯐꯪꯈꯤ꯫ ꯍꯦ ꯅꯨꯡꯁꯤꯖꯔꯕ ꯑꯣꯖꯥ, ꯂꯩꯄꯥꯛ ꯑꯁꯤꯗ ꯂꯩꯍꯧꯔꯤꯕ ꯅꯆꯥ ꯅꯅꯥꯏ ꯑꯩꯈꯣꯏꯅ ꯀꯔꯤꯅ ꯁ꯭ꯔꯗꯥꯟꯖꯂꯤ ꯀꯠꯂꯒ ꯑꯣꯖꯥꯒꯤ ꯑꯥꯠꯃꯥ ꯑꯄꯦꯟꯕ ꯑꯣꯏꯒꯅꯤ? ꯑꯗꯨꯕꯨ ꯉꯁꯤꯒꯤ ꯊꯧꯔꯝ ꯅꯨꯃꯤꯠ ꯑꯁꯤꯗ ꯂꯩꯍꯧꯔꯤꯕ ꯅꯆꯥ ꯅꯅꯥꯏ ꯑꯩꯈꯣꯏꯅ ꯖꯤꯕ ꯑꯥꯠꯃꯥ ꯇꯤꯟꯐꯝ ꯑꯣꯏꯔꯤꯕ ꯄꯔꯃ ꯑꯥꯠꯃꯥ ꯄꯔꯝ ꯕ꯭ꯔꯍ꯭ꯃꯒꯤ ꯃꯐꯝꯗ ꯑꯣꯖꯥꯒꯤ ꯑꯥꯠꯃꯥꯅ ꯇꯤꯟꯈꯤꯕꯒ ꯂꯣꯏꯅꯅ ꯑꯗꯨꯒꯨꯝꯂꯕ ꯕꯩꯀꯨꯟꯊ ꯂꯣꯛ ꯑꯗꯨꯗ ꯏꯕꯨꯡꯉꯣ ꯏꯕꯦꯝꯃ ꯑꯅꯤꯒꯤ ꯖꯨꯒꯣꯜ ꯆꯔꯟ ꯁꯦꯕꯥꯕꯨ ꯐꯪꯖꯗꯨꯅ ꯅꯨꯡꯉꯥꯏꯅ ꯂꯦꯟꯖꯕ ꯐꯪꯖꯕ ꯍꯥꯏꯅ ꯏꯁꯣꯔꯒꯤ ꯆꯣꯔꯣꯟꯗ ꯅꯤꯡꯁꯤꯡ ꯊꯧꯅꯤꯖꯔꯤ꯫ ꯅꯤꯡꯁꯤꯡꯖꯔꯤꯕ ꯆꯥꯟꯗꯝ ꯃꯪꯒꯣꯜꯁꯤꯡ, ꯅꯣꯔꯠ ꯁꯪꯀꯤꯔꯇꯟꯒꯤ ꯁꯩꯁꯛꯄ, ꯄ꯭ꯔꯦꯁꯤꯗꯦꯟꯠ, ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯏ, ꯀꯁꯥꯔ, ꯆꯥꯡꯃꯔꯥ꯫ ꯑꯍꯣꯡꯕꯝ ꯍꯔꯤ ꯁꯤꯡ, ꯁꯦꯀ꯭ꯔꯦꯇꯔꯤ, ꯆꯥꯟꯗꯦ ꯁꯔꯃ ꯃꯅꯤꯄꯨꯔꯤ ꯁꯪꯒꯤꯠ ꯕꯤꯗ꯭ꯌꯥꯂꯣꯏ, ꯀꯁꯥꯔ, ꯀꯥꯛꯃꯔꯥ꯫ ꯁꯤꯒ ꯂꯣꯏꯅ ꯂꯣꯏꯅꯅ ꯑꯩꯈꯣꯏꯒꯤ ꯂꯩꯈꯤꯗꯕ ꯑꯣꯖꯥꯒꯤ ꯏꯃꯥꯕꯨ ꯑꯃꯨꯛꯇꯪ ꯄꯤꯔꯒ꯫ ꯑꯩꯈꯣꯏ ꯁꯪꯒꯤꯠ ꯕꯤꯗ꯭ꯌꯥꯂꯣꯏ ꯑꯁꯤꯅ ꯉꯝꯖꯕ ꯈꯖꯤꯛꯇꯪ ꯃꯇꯦꯡ ꯈꯤꯇꯪ ꯑꯣꯖꯥꯒꯤꯗꯃꯛꯇ ꯑꯩꯅ ꯈꯤꯇꯪ ꯃꯇꯦꯡ ꯑꯃ ꯑꯣꯏꯅꯕ꯫ ꯈꯥꯡꯒꯠꯄꯁꯤ꯫ ꯃꯃꯥꯡ ꯑꯣꯏꯅ ꯄꯥꯏꯔꯣ, ꯃꯃꯥꯡ ꯑꯣꯏꯅ꯫ ꯌꯥꯔꯦ, ꯌꯥꯔꯦ꯫ ꯑꯗꯨꯗꯤ ꯇꯤꯟꯕꯤꯔꯤꯕ ꯑꯩꯈꯣꯏꯒꯤ ꯑꯩꯒꯥꯒꯤ ꯃꯥꯏꯀꯩ ꯂꯧꯖꯔꯒ ꯅꯥꯝ ꯁꯣꯟꯕ ꯑꯣꯖꯥꯁꯤꯡ, ꯑꯍꯜ ꯂꯃꯟ, ꯇꯤꯟꯕꯤꯔꯤꯕ ꯏꯃꯥ ꯏꯕꯦꯟ ꯈꯨꯗꯤꯡꯃꯛꯅ ꯁꯪꯒꯤ ꯕꯤꯗ꯭ꯌꯥꯂꯌ ꯇꯔꯞꯇꯒꯤ ꯃꯤꯅꯤꯠ 1ꯇꯪ ꯂꯦꯞꯄꯤꯔꯒ ꯑꯣꯖꯥꯒꯤ ꯑꯥꯠꯃꯥꯅ ꯚꯒꯋꯥꯟ ꯁꯣꯔꯣꯝꯗ ꯄꯨꯛꯅꯤꯡ ꯆꯪꯕꯒꯤꯗꯃꯛꯇ ꯃꯤꯅꯤꯠ 1ꯇꯪ ꯂꯦꯞꯄꯤꯅꯁꯤ ꯍꯥꯏꯗꯨꯅ ꯑꯩꯈꯣꯏꯅ ꯅꯣꯡꯗꯨꯅ ꯈꯨꯔꯨꯝꯖꯔꯤ꯫ ꯂꯦꯞꯄꯨ, ꯂꯦꯞꯄꯨ꯫ ꯑꯗꯨꯝ ꯂꯦꯞꯄꯨ꯫ वन्दे शुक्लाम्बरधरं विष्णुं शशिवर्णं चतुर्भुजं प्रसन्नवदनं ध्याये सर्वविघ्नप्रशान्तये। नारायणं नमस्कृत्य नरं चैव नरोत्तमं देवीं सरस्वतीं व्यासं। वेदं रामायणं चैव पुराणं भारतं तथा तस्मै हरे गुणगानं सर्वमङ्गले। त्वं भ्रमति ब्रह्मन्दं ꯉꯁꯤ ꯇꯤꯟꯕꯤꯔꯤꯕ ꯑꯌꯥꯝꯕ ꯕ꯭ꯔꯥꯍꯃꯟ ꯕꯩꯁꯅꯕ ꯕꯩꯁꯅꯕꯤꯅ ꯀꯣꯏꯅ ꯃꯟꯗꯂꯤ ꯁꯥꯅ ꯐꯝꯕꯤꯔꯤ꯫ ꯁꯣꯜꯂꯕ ꯅꯅꯥꯏꯅꯗꯤ ꯀꯔꯤ ꯈꯪꯖꯗ꯭ꯔꯕ ꯃꯌꯥꯒꯤ ꯑꯁꯣꯟ ꯊꯛꯇ ꯀꯥꯔꯤ ꯍꯔꯤꯒꯤ ꯅꯥꯝ ꯅꯥꯏꯗꯨꯅ ꯃꯇꯦꯡ ꯃꯇꯦꯡ ꯄꯔꯅꯣꯟ ꯑꯣꯏꯖꯕ꯫ ꯄꯩꯇꯨ ꯄꯩꯇꯨꯒꯤ ꯃꯍꯤꯃꯥꯒꯨꯟꯅꯗꯤ ꯆꯥꯎꯈꯤꯕ ꯅꯅꯥꯏꯅꯗꯤ ꯄꯥꯡꯖꯗ꯭ꯔꯕ ꯅꯥꯝ ꯑꯁꯤꯕꯨ ꯊꯧꯒꯟꯖꯔꯛꯄ ꯃꯇꯝ꯫ ꯍꯥꯏꯒꯗꯕ ꯋꯥꯅ ꯍꯥꯏꯍꯧꯗ ꯍꯥꯏꯔꯣꯏꯗꯕ ꯋꯥꯅ ꯍꯥꯏꯗꯣꯛꯈꯤ꯫ ꯉꯥꯛꯄꯤꯔꯒꯦ꯫ ꯅꯅꯥꯏꯒꯤ ꯃꯨꯈꯗꯒꯤ ꯇꯥꯟꯒꯖꯩꯅꯦ ꯍꯥꯏꯕ꯫ ꯌꯥꯎꯔꯛꯄ ꯍꯔꯤ ꯀ꯭ꯔꯤꯁꯅ ꯍꯥꯏꯕ ꯅꯥꯝ ꯑꯃꯇ ꯃꯊꯟꯕꯤꯔꯒ ꯁꯔꯕꯅ ꯀꯩ ꯇꯥꯟꯖꯩꯅꯦ ꯍꯥꯏꯒꯦ? ꯂꯣꯜꯂꯕ ꯅꯅꯥꯏꯅ ꯉꯛꯇ ꯐꯤꯔꯤ ꯕꯩꯁꯅꯕꯤꯁꯤꯡꯒꯤ ꯆꯔꯣꯟꯗ ꯇꯥꯔꯣ ꯆꯟꯗ꯭ꯔ ꯋꯪꯁ ꯆꯨꯔꯥꯃꯅꯤ ꯄꯔꯤꯈꯤꯠꯀꯤ ꯃꯆꯥ ꯏꯕꯨꯡꯉꯣ ꯖꯟꯃꯦꯖꯣꯏ ꯃꯍꯥꯔꯥꯖꯥ꯫ ꯅꯧꯗꯧ 500ꯒꯤ ꯑꯋꯥꯕ ꯂꯤꯕꯤꯔꯔꯣꯏꯗꯁꯨ ꯑꯦꯀꯆꯤꯠꯇ ꯄꯨꯛꯅꯤꯡ ꯄꯨꯛꯆꯦꯜ ꯑꯃꯠꯇ ꯑꯣꯏꯅ ꯁ꯭ꯔꯕꯟ ꯑꯣꯏꯖꯔꯒꯗꯤ ꯃꯍꯥꯔꯥꯖꯒꯤ ꯍꯛꯆꯥꯡꯗ ꯂꯩꯔꯤꯕ ꯁꯔꯕ ꯔꯣꯒ ꯄꯨꯝꯅꯃꯛ ꯀꯣꯛꯍꯜꯂꯒ ꯑꯟꯇꯤꯝ ꯑꯣꯏꯔꯕ ꯃꯇꯝ ꯂꯦꯞꯅꯕ ꯍꯔꯤꯙꯥꯝ ꯐꯪꯒꯅꯤ꯫ ꯃꯍꯥꯔꯥꯖꯥ ꯕꯩꯁꯝꯄꯥꯌꯟꯒꯤ ꯋꯥꯍꯩ ꯇꯥꯕ ꯃꯇꯝ ꯖꯟꯃꯦꯖꯣꯏꯅ ꯀꯣꯔꯦꯛ ꯇꯥꯟꯖꯂꯤ ꯈꯨꯋꯥꯡ ꯆꯥꯡꯖꯧ ꯂꯣꯟꯅꯖꯩ꯫ ꯙ꯭ꯌꯥꯅꯣꯄꯥꯇꯤ ꯈꯨꯂꯤ ꯇꯥꯖꯔꯦ ꯒꯨꯔꯨꯒꯤ ꯆꯔꯣꯟꯗ ꯚꯛꯇꯤ ꯀꯜꯂꯤꯅꯦ ꯒꯨꯔꯨꯗꯦꯕ꯫ ꯅꯅꯥꯏꯅ ꯏꯕꯨꯙꯧ 500ꯒꯤ ꯑꯋꯥꯕ ꯂꯤꯕꯤꯔꯔꯣꯏ ꯑꯁꯤꯕꯨ ꯇꯥꯖꯔꯨꯕ ꯃꯇꯝꯗ ꯇꯥꯔꯨ ꯇꯥꯔꯨꯔꯒ ꯃꯍꯥꯎ ꯑꯃ꯭ꯔꯤꯇꯒꯤ ꯃꯁꯛ ꯑꯣꯏꯔꯕ ꯇꯥꯔꯤ ꯃꯈꯩꯒꯤꯗꯤ ꯑꯄꯦꯟꯕ ꯅꯥꯏꯗ꯭ꯔꯕ ꯏꯕꯨꯙꯧ 500ꯒꯤ ꯑꯋꯥꯕ ꯂꯤ ꯄꯔꯦꯡ ꯑꯁꯤꯕꯨ ꯑꯃ ꯆꯤꯊꯗꯨꯅ ꯂꯤꯕꯤꯌꯨ ꯍꯥꯏꯗꯅ꯫ ꯄꯨꯡ 3:30 ꯇꯥꯗꯣꯔꯦ꯫ ꯒꯨꯔꯨ ꯍꯟꯗꯛꯀꯤ ꯅꯥꯝ ꯇꯥꯕ ꯅꯥꯝ ꯃꯇꯝ ꯀꯨꯏꯔ ꯃꯇꯨꯡꯗ ꯏꯌꯥꯝꯕ ꯇꯥ ꯄꯣꯇꯤ ꯐꯥꯎꯅꯔꯦ꯫ ꯌꯥꯝ ꯐꯖꯈ꯭ꯔꯦ, ꯌꯥꯝ ꯐꯖꯈ꯭ꯔꯦ꯫ ꯑꯩ ꯏꯌꯥꯝꯕ ꯇꯥ ꯄꯣꯇꯤꯅꯤꯁꯦ ꯆꯍꯤ ꯀꯜꯄ ꯀꯌꯥꯒꯤ ꯃꯇꯨꯡꯗ ꯉꯁꯤ ꯎꯅꯔꯤꯃꯤꯁꯦ ꯑꯩꯒꯤ ꯏꯌꯥꯝꯕꯁꯦ꯫ ꯑꯣꯖꯥꯒꯤ ꯀ꯭ꯔꯤꯄꯥꯗꯒꯤ ꯎꯅꯔꯤꯃꯤ꯫ ꯍꯔꯦ ꯀ꯭ꯔꯤꯁꯅ, ꯍꯔꯦ ꯀ꯭ꯔꯤꯁꯅ꯫ ꯃꯤꯑꯣꯏꯕꯅ ꯍꯌꯦꯡ ꯃꯇꯝꯗ ꯁꯣꯏꯗꯅ ꯇꯥꯃꯤ ꯃꯍꯥꯛꯀꯤ ꯄꯟꯊꯥ ꯂꯝꯕꯤ ꯑꯗꯨꯗ ꯑꯗꯨꯝ ꯆꯠꯈꯤ꯫ ꯇꯥꯏꯕꯪꯒꯤ ꯃꯤꯑꯣꯏꯕꯒꯤ ꯂꯝꯆꯠꯅꯤꯅꯦ ꯃꯍꯥꯔꯥ, ꯃꯥꯅ ꯃꯥꯅ ꯇꯧꯔꯛꯄ ꯀꯔꯃꯒꯤ ꯃꯍꯩ ꯑꯗꯨꯅ ꯄꯥꯟꯗꯨ ꯃꯍꯥꯔꯥꯖꯥ ꯅꯣꯔꯣꯛꯀꯤ ꯚꯨꯛ ꯐꯪꯗꯅ ꯂꯩꯔꯤ꯫ ꯃꯇꯝ ꯑꯁꯤꯗ ꯃꯤꯑꯣꯏꯕ ꯍꯥꯏꯕꯁꯤ ꯃꯥꯅ ꯃꯥꯅ ꯇꯧꯔꯛꯄ ꯀꯔꯃ ꯌꯗꯥ ꯅꯩꯕ ꯀꯂꯤꯡꯒꯣ ꯕ꯭ꯔꯤꯈꯦ ꯕꯁꯟꯇ ꯇꯩꯁꯣ ꯀꯤꯡ ꯑꯗꯣꯁꯪ ꯗꯤꯅꯩꯁꯣ ꯅꯣ ꯗ꯭ꯔꯤꯁꯇ꯭ꯌꯥ ꯎꯂꯀ ꯄꯈꯤ ꯁꯨꯔꯖꯩꯁꯣ ꯀꯤꯡ ꯑꯗꯣꯁꯪ ꯕꯣꯔꯁꯥ ꯅꯩꯕ ꯆꯥꯗꯕ ꯃꯨꯈꯦ ꯃꯦꯘꯩꯁꯣ ꯀꯤꯡ ꯑꯗꯣꯁꯪ ꯅꯤꯖꯣ ꯀꯔꯃꯣ ꯐꯂꯪ ꯚꯕꯦ꯫ ꯃꯥꯅ ꯃꯥꯅ ꯇꯧꯔꯛꯄ ꯀꯔꯃ ꯑꯗꯨꯕꯨ ꯋꯥꯔꯤꯁꯨ ꯅꯨꯡꯉꯥꯏꯔꯤ꯫ ꯑꯩ ꯃꯇꯦꯛ ꯑꯃꯇꯪ ꯀꯩꯅꯣ ꯇꯧꯖꯔꯛꯀꯦ, ꯏꯆꯤꯟ ꯏꯅꯥꯎ ꯃꯌꯥꯝ꯫ ꯑꯗꯨꯁꯨ ꯍꯟꯅꯕꯁꯨ ꯇꯧꯔꯒꯦ꯫ ꯏꯆꯤꯟ ꯏꯅꯥꯎ ꯃꯌꯥꯝ, ꯉꯁꯤ ꯑꯩꯒꯤ ꯕ꯭ꯂꯣꯛ ꯑꯁꯤ ꯁ꯭ꯋꯥꯏꯗ ꯁꯨꯝ ꯂꯣꯏꯁꯤꯟꯖꯔꯒꯦ꯫ ꯏꯆꯤꯟ ꯏꯅꯥꯎ ꯃꯌꯥꯝ, ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯔꯣ꯫ ꯃꯊꯪ ꯅꯦꯛꯁ ꯃꯇꯝꯗ ꯑꯃꯨꯛ, ꯁꯪꯕ ꯃꯇꯝꯗ ꯑꯃꯨꯛ ꯃꯌꯥꯝꯒꯤ ꯚꯤꯗꯤꯑꯣ ꯄꯨꯗꯨꯅ ꯂꯥꯛꯆꯒꯦ꯫ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫ ꯏꯆꯤꯟ ꯏꯅꯥꯎ ꯃꯌꯥꯝ ꯄꯨꯝꯅꯃꯛ ꯍꯔꯦ ꯀ꯭ꯔꯤꯁꯅ꯫